ꯁꯦꯡꯕ꯭ꯔꯥ ꯌꯦꯡꯉꯣ꯫ ꯃꯥꯏ ꯅꯨꯡꯁꯥ ꯁꯥꯏ꯫ ꯁꯤ ꯁꯦꯡꯕ꯭ꯔꯥ? ꯁꯦꯡꯉꯤ꯫ ꯁꯦꯡꯕ꯭ꯔꯥ? ꯁꯦꯡꯉꯤ꯫ ꯑꯝꯇ ꯌꯦꯡꯉꯣ꯫ ꯃꯥꯏꯗ ꯁꯦꯡꯕ꯭ꯔꯥ ꯌꯦꯡꯉꯣ꯫ ꯑꯣꯀꯦ꯫ ꯍꯥꯏ ꯐ꯭ꯔꯦꯟꯁ, ꯑꯦꯝꯄꯨꯇꯤ ꯅꯥꯎꯒꯤ ꯆꯦꯅꯦꯜꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯁꯦ ꯑꯩꯈꯣꯏꯒꯤ ꯅꯥꯖꯤꯔꯥ ꯄꯨꯂꯤꯁ ꯁ꯭ꯇꯦꯁꯟꯗꯒꯤ ꯑꯩꯒꯤ ꯅꯍꯥꯟꯒꯤ ꯗꯗꯥ ꯂꯛꯁꯗꯣ, ꯃꯍꯥꯛꯅ ꯃꯣꯏꯒꯤ ꯄꯨꯂꯤꯁ ꯁ꯭ꯇꯦꯁꯟꯗ ꯑꯩꯈꯣꯏꯒꯤ ꯄꯨꯖꯥ ꯑꯃ ꯂꯩ ꯍꯥꯏꯅ ꯀꯧꯔꯛꯄꯅꯦꯕꯀꯣ꯫ ꯑꯗꯨꯗ ꯑꯩꯅꯁꯨ ꯑꯩ ꯀꯛꯆꯤꯡꯗꯒꯤ ꯑꯩꯒꯤ ꯐꯦꯃꯤꯂꯤ ꯑꯃ ꯂꯥꯛꯏ, ꯁꯨꯃꯥꯏ ꯁꯨꯃꯥꯏꯅ ꯇꯧꯅ ꯍꯥꯏꯅ ꯋꯥꯔꯤꯁꯦ ꯍꯥꯏꯔꯦ꯫ ꯋꯥꯔꯤꯁꯦ ꯍꯥꯏꯕ ꯀꯥꯟꯗ ꯗꯗꯥꯅ ꯍꯥꯏꯁꯦ, ꯐꯦꯃꯤꯂꯤ ꯃꯌꯥꯝꯁꯨ ꯂꯣꯏꯅ ꯄꯨꯟꯅ ꯄꯨ ꯂꯥꯛꯑꯣ ꯁꯤꯅꯦꯕꯀꯣ꯫ ꯑꯗꯨꯅ ꯑꯩꯅ ꯈꯜꯂꯤꯁꯦ, ꯑꯩ ꯈꯛꯇ ꯅꯠꯇꯅ ꯏꯆꯟꯅꯦ ꯀꯩꯅꯦ ꯂꯣꯟ ꯐꯥꯎꯅꯗ꯭ꯔꯁꯨ ꯂꯣꯏꯅꯃꯛ ꯊꯥꯅꯥꯗ ꯑꯩꯈꯣꯏ ꯆꯠꯀꯦ ꯇꯧꯔꯤ꯫ ꯑꯗꯨꯒ ꯑꯥ ꯌꯧꯔꯒ ꯃꯈꯥ ꯇꯥꯕ ꯕ꯭ꯂꯣꯛꯇ ꯑꯩꯈꯣꯏ ꯗꯗꯥ ꯂꯛꯁ ꯈꯣꯏꯒꯗꯤ ꯑꯁꯥꯃꯤꯁꯇ ꯁꯥꯟꯅꯕ ꯇꯥꯔꯅꯤ꯫ ꯑꯗꯨꯅ ꯑꯥ ꯌꯧꯕ ꯀꯥꯟꯗ ꯃꯌꯥꯡꯂꯣꯟ ꯈꯔ ꯁꯥꯟꯅꯔꯛꯀꯅꯤ꯫ ꯑꯗꯨꯒ ꯏꯆꯟ ꯑꯩꯈꯣꯏ ꯃꯌꯥꯝ ꯄꯨꯟꯅ ꯆꯠꯃꯤꯟꯅꯅꯤ ꯍꯥꯏꯕ ꯇꯥꯔꯦ꯫ ꯑꯗꯨꯅ ꯉꯁꯤꯒꯤ ꯕ꯭ꯂꯣꯛ ꯑꯁꯤꯗꯤ ꯑꯩꯈꯣꯏ ꯄꯨꯂꯤꯁ ꯁ꯭ꯇꯦꯁꯟꯗ ꯑꯩꯈꯣꯏꯅ ꯍꯧꯖꯤꯛꯀꯤ ꯄꯨꯖꯥ ꯑꯃ ꯇꯧꯔꯤ ꯍꯥꯏꯕꯗꯣ, ꯃꯗꯨ ꯌꯥꯎꯕꯒꯤ ꯕ꯭ꯂꯣꯛꯅꯦ꯫ ꯃꯌꯥꯝ ꯂꯣꯏ ꯊꯣꯛꯅꯔꯛꯑꯅꯤ꯫ ꯑꯩꯅ ꯍꯥꯟꯅ ꯚꯤꯗꯤꯑꯣꯁꯦ ꯍꯧꯒꯠꯂꯦ꯫ ꯑꯗꯨꯗꯤ ꯃꯌꯥꯝ ꯆꯠꯂꯁꯤ꯫ ꯑꯣꯀꯦ꯫ ꯁꯤꯗꯤ ꯁꯣꯝꯗ ꯑꯩꯈꯣꯏ ꯒꯥꯔꯤ, ꯍꯥꯏꯕꯗꯤ ꯁꯤꯗ ꯂꯣꯏꯅꯃꯛ ꯆꯠꯂꯣꯏꯗꯕꯅꯤꯅ, ꯁꯤꯗꯅ ꯑꯕꯨꯡꯉꯣꯅꯦ ꯑꯩꯈꯣꯏꯈꯩ ꯆꯠꯂꯅꯤ, ꯑꯗꯨꯒ ꯁꯣꯝꯗꯅ ꯁꯨꯔꯖꯀ ꯃꯥꯒꯤ ꯍꯦꯔꯣꯏꯟꯒ ꯁ꯭ꯀꯨꯇꯤꯗ ꯉꯥꯏꯍꯥꯛꯇꯪ ꯙꯨꯝꯒꯤ ꯃꯑꯣꯡꯗꯀꯣ꯫ ꯙꯨꯝ ꯄꯥꯏꯍꯟꯒꯅꯨꯀꯣ, ꯙꯨꯝꯒꯤ ꯃꯑꯣꯡꯗ ꯄꯥꯏꯍꯟꯒꯅꯨꯀꯣ꯫ ꯇꯞꯅ ꯇꯞꯅ ꯑꯩꯈꯣꯏ ꯃꯅꯤꯡꯗ ꯂꯥꯛꯑꯣ, ꯅꯠꯇ꯭ꯔꯗꯤ ꯂꯝꯕꯤ ꯃꯥꯡꯈꯤꯅꯤ꯫ ꯏꯆꯟꯁꯨ ꯁꯣꯝꯗ ꯔꯦꯗꯤ ꯂꯩꯔꯦ꯫ ꯏꯆꯟ, ꯅꯪ ꯑꯥꯗ ꯕ꯭ꯂꯣꯛ ꯅꯝꯗꯣꯏ ꯅꯠꯇ꯭ꯔꯥ? ꯅꯪꯒꯤ ꯃꯈꯥ ꯇꯥꯕ ꯇꯥꯗ꯭ꯔꯦꯅꯦ꯫ ꯑꯁ, ꯅꯪ ꯕ꯭ꯂꯣꯛ ꯚꯤꯗꯤꯑꯣ ꯅꯝꯗꯣꯏ ꯅꯠꯇ꯭ꯔꯥ ꯑꯥꯗ? ꯏꯆꯟꯁꯨ ꯚꯤꯗꯤꯑꯣ ꯅꯝꯒꯅꯤ ꯍꯥꯏ꯫ ꯑꯥꯗ ꯊꯥꯅꯥ ꯌꯧꯔꯒ ꯃꯈꯥ ꯇꯥꯕ ꯚꯤꯗꯤꯑꯣ ꯑꯩꯈꯣꯏ ꯍꯥꯞꯄꯛꯑꯒꯦ ꯄꯨꯂꯤꯁ ꯁ꯭ꯇꯦꯁꯟ ꯌꯧꯔ꯫ ꯑꯗꯨ ꯂꯣꯟꯁꯦ ꯑꯁꯥꯃꯤꯁꯁꯦ ꯑꯕꯨꯡꯉꯣꯒ ꯑꯩꯈꯣꯏ ꯁꯨꯔꯖꯀꯅ ꯄꯨꯂꯤꯁꯁꯤꯡꯒ ꯋꯥꯔꯤ ꯁꯥꯟꯅꯖꯔꯅꯤ꯫ ꯑꯩꯗꯤ ꯈꯪꯗꯕꯅꯤꯅꯀꯣ ꯑꯁꯥꯃꯤꯁ꯫ ꯃꯃꯥꯗꯤ? ꯃꯃꯥꯒ ꯕꯕꯥꯒꯗꯤ ꯊꯣꯛꯂꯛꯏꯕ? ꯃꯃꯥꯒ ꯕꯕꯥꯒ ꯉꯥꯏꯔꯤ ꯑꯩꯈꯣꯏ ꯀꯟꯅ꯫ ꯑꯗꯨꯒ ꯍꯧꯔꯅꯤ ꯑꯩꯈꯣꯏꯒꯤ ꯖꯔꯅꯤ꯫ ꯂꯥꯁꯇ ꯑꯩꯈꯣꯏꯒꯤ ꯃꯦꯟ ꯍꯤꯔꯣꯏꯟ ꯊꯣꯛꯂꯦ꯫ ꯑꯗꯨꯒ ꯀꯔꯥꯏ ꯍꯤꯔꯣꯗꯤ? ꯍꯤꯔꯣ ꯀꯗꯥꯏ? ꯍꯥ? ꯅꯥꯖꯤꯔꯥ ꯁꯤꯇꯤ ꯃꯅꯨꯡꯅꯤ ꯃꯌꯥꯝ꯫ ꯅꯥꯖꯤꯔꯥ ꯁꯤꯇꯤꯗꯒꯤ ꯈꯔ ꯆꯠꯊꯣꯛꯑꯒꯅꯤ ꯃꯣꯏꯒꯤ ꯄꯨꯂꯤꯁ ꯁ꯭ꯇꯦꯁꯟꯁꯦ ꯂꯩꯔꯤꯁꯦ꯫ ꯑꯗꯨꯅ ꯅꯥꯖꯤꯔꯥ ꯁꯤꯇꯤꯁꯦ ꯂꯥꯟꯊꯣꯛꯑꯒ ꯄꯨꯂꯤꯁ ꯁ꯭ꯇꯦꯁꯟ ꯌꯧꯔꯀꯥꯟꯗ ꯗꯥꯏꯔꯦꯛ ꯑꯣꯏꯅ ꯅꯝꯖꯔꯛꯑꯒꯦ ꯃꯌꯥꯝ꯫ ꯊꯥꯅꯥ ꯌꯧꯔꯦ ꯃꯌꯥꯝ꯫ हम लोग पुलिस स्टेशन पहुंच चुके हैं। आप लोग देख सकते हैं यहाँ पे। ꯊꯥꯅꯥ ꯌꯧꯔꯦ, ꯄꯨꯂꯤꯁꯀꯤ ꯄꯨꯂꯤꯁ ꯈꯛꯇ ꯃꯌꯥꯝ꯫ ꯑꯁ, ꯂꯛꯁꯣꯗꯥ ꯊꯣꯛ ꯂꯩꯔꯝꯃꯦ꯫ ꯐꯥꯏꯅꯦꯜꯂꯤ ꯌꯧꯔꯦ ꯍꯥꯏꯕ ꯇꯥꯔꯦ꯫ ꯑꯗꯨꯒ ইয়াত আমাৰ ৰেণু ছিষ্টাৰ, হাই। আৰু ইফালে লক্ষ্যদা আহি পালোহি ফাইনেলি ন? ফাইনেলি আহি পালোঁ। দিনত মানে হেৰি হ'ল, মানে শিৱসাগৰ গুচি গ'লোঁ আকৌ। সেইকাৰণে ফটকৈ আহিব নোৱাৰিলোঁ। ব্লগ মাৰিছে নে আপুনি? নাই, মই আগৰখিনি বনাই থৈছোঁ। আগৰখিনি বনাইছে? এইটো এতিয়া এই ভণ্টি আৰু হেৰি আলহী। ꯅꯣꯏꯁꯦ ꯑꯃ ꯃꯅꯤꯡꯗ ꯕꯕꯥ ꯇꯨꯃꯤꯟꯅ ꯐꯝ ꯂꯩꯔꯦ꯫ ꯍꯣꯏ꯫ ꯅꯝꯃꯣ ꯏꯆꯟ, ꯅꯝ꯫ বাহুৰ আনিব নাপায়। মাকে কৃষ্ণক কৈছিলে আঙুলি টোৱাই। লোকৰ বস্তু নানিবা সোণ আনিব। ꯑꯝꯇ ꯃꯟꯖꯤꯟꯒꯅꯨꯀꯣ ꯃꯥꯏꯛꯇꯣ꯫ এই কি, তুমি ধৰি দিবা। আৰু আপোনাৰ ভিক্স দিব না? অলপমান ওচৰত আহা আকৌ, এতিয়া বনাই পেলাম। মাৰ কাৰণে আৰু পাপাৰ কাৰণেও খিচিৰি দিছে প্ৰসাদ। তো বহুত ভাল লাগিলে গিফ্টটো, কাৰণ প্ৰসাদটো বহুত ইম্পৰ্টেণ্ট হয়। আৰু বহুত টেষ্ট লাগিলে। আৰু তেওঁলোকেও বহুত ভাল লাগিলে বুলি ক'লে। ꯑꯩꯁꯨ ꯅꯝꯒꯦ ꯍꯥꯏꯔ? ꯅꯝꯅꯤ꯫ ꯑꯩꯒꯤꯗ ꯄꯤꯔꯛꯑꯒꯦꯀꯣ꯫ ꯑꯣ, ꯌꯥꯏ꯫ তো ভণ্টিকো ধৰি দিছে আমাৰ ৰেণু ছিষ্টাৰে, গাড়ীলৈকে উঠাই দিব। তাই খোজ কাঢ়োতে অলপ দিগদাৰ হয়। ꯏꯆꯟ ꯆꯠꯄ ꯋꯥꯏ ꯍꯥꯏꯅ ꯃꯣꯏ ꯄꯥꯏꯕꯤꯔꯤꯁꯦ ꯌꯦꯡꯉꯨ ꯃꯌꯥꯝ꯫ ꯅꯨꯡꯁꯤꯗ꯭ꯔꯥ? ꯂꯥ, ꯂꯥ꯫ আচ্ছা, আমাৰ যি মণিপুৰৰ আলহী আহিছিল, মণিপুৰৰ আলহী যাবলৈ ওলাইছে। ꯌꯥꯔꯦ꯫ বেলেগ। ꯌꯥꯔꯕ? ꯃꯨꯊꯠꯂꯒꯦ꯫ ꯁꯤꯅꯤ ꯑꯩꯈꯣꯏꯒꯤ ꯅꯥꯖꯤꯔꯥꯒꯤ ꯄꯨꯂꯤꯁ ꯁ꯭ꯇꯦꯁꯟ ꯍꯥꯏꯕ ꯇꯥꯔꯦꯀꯣ꯫ ꯁꯤꯗꯩꯁꯤꯒ ꯂꯥꯛꯑꯝꯃ ꯑꯩꯈꯣꯏ ꯉꯁꯤ ꯄꯨꯖꯥ ꯌꯥꯎꯔꯦ꯫ ꯑꯩꯈꯣꯏꯒꯤ ꯗꯗꯥꯁꯨ ꯀꯟꯅ ꯚꯤꯗꯤꯑꯣ ꯅꯝꯃꯤ ꯁꯣꯝꯗ, ꯏꯇꯩꯃꯒ ꯍꯥꯏꯕ ꯇꯥꯔꯦꯀꯣ꯫ ꯑꯗꯨꯒ ꯁꯣꯝꯗꯅ ꯑꯩꯈꯣꯏꯒꯤ ꯍꯦꯔꯣ ꯉꯥꯏꯍꯥꯛꯇꯪ ꯃꯥꯡꯉꯨꯔꯦ꯫ ꯀꯥꯏ ꯃꯥꯡꯉꯨꯏꯅꯣ ꯅꯪ? ꯌꯥꯝ ꯏꯀꯥꯏꯀꯣ, ꯃꯤꯅ ꯂꯥꯏ ꯈꯨꯔꯝꯃꯝꯗꯥꯏꯗ ꯃꯥꯡꯉꯤꯗꯣ꯫ ꯃꯥꯏ ꯆꯦꯅꯦꯜꯗ ꯄꯤꯔꯛꯇꯣꯏꯅꯤ ꯍꯥꯏꯕ ꯂꯛꯁ꯭ꯌꯥ ꯑꯁꯥꯝꯗ꯫ ꯂꯛꯁ꯭ꯌꯥꯗꯁꯨ ꯀꯟꯅ ꯚꯤꯗꯤꯑꯣ ꯅꯝꯃꯤ ꯑꯩꯈꯣꯏꯒꯤ ꯏꯆꯟꯒ꯫ ꯁꯤꯅꯤ ꯃꯌꯥꯝ꯫ ꯃꯌꯥꯝꯅ ꯅꯨꯡꯁꯤꯕꯁꯦ ꯎꯕꯗ ꯅꯨꯡꯉꯥꯏꯇ꯭ꯔꯥꯅꯦꯀꯣ? ꯃꯌꯥꯡ ꯑꯣꯏꯔꯁꯨ ꯑꯩꯈꯣꯏꯅ ꯄꯨꯟꯗꯅ ꯃꯃꯥꯈꯣꯏ ꯂꯥꯛꯏꯁꯦ ꯁꯤꯗ ꯂꯣꯟ ꯈꯪꯗ꯭ꯔꯁꯨ ꯄꯥꯎ ꯐꯥꯎꯅꯩꯅꯦꯕ꯫ এইটো চাওক ইফালে দুটা ব্লগাৰ এক চাথ। ইফালে লক্ষ্যদাই লৈছে, ইফালে মই। বহুত ভাল লাগিলে আজি সঁচাকৈ। MPT নাও। MPT নাও আৰু ইফালে লক্ষ্যদা আছে। আছাম। দুইটাই শ্বেয়াৰ কৰিম আৰু চেনেলত। আমাৰ কাৰণে আহিছে। বহুত ভাল লাগিলে꯫ ꯌꯥꯝ ꯊꯤ ꯅꯨꯡꯉꯥꯏ ꯃꯣꯏꯅ ꯁꯨꯃꯥꯏꯅ ꯉꯁꯤ ꯄꯨꯖꯥꯗ ꯀꯧꯕꯤꯔꯛꯄꯁꯦꯀꯣ꯫ ꯑꯗꯨꯅ ꯌꯥꯝ ꯍꯔꯥꯎꯋꯦ ꯍꯥꯏꯕ ꯇꯥꯔꯦ꯫ অ'কে, then লক্ষ্যদা, বাই বাই এটা দি দিয়ক মোৰ চেনেলত। অ'কে। ꯔꯦꯅꯨ ꯁꯤꯁꯇꯔ, ꯔꯦꯅꯨ ꯁꯤꯁꯇꯔ꯫ ꯔꯦꯅꯨ ꯁꯤꯁꯇꯔ꯫ ꯌꯦꯁ꯫ ꯑꯣ, ꯑꯩꯈꯣꯏ ꯄꯨꯖꯥ ꯃꯐꯝꯗꯒꯤ ꯊꯣꯛꯂꯛꯑꯦ, ꯔꯦꯅꯨ ꯁꯤꯁꯇꯔ ꯀꯣ꯫ ꯑꯗꯨꯒ ꯑꯣꯟ ꯅꯝꯃꯣ꯫ ꯑꯗꯨꯗꯨꯒ ꯁꯦ, ꯇꯥꯏ ꯍꯣꯜ ꯆꯦꯅꯦꯜꯗ ꯈꯨꯂꯤꯁꯦ꯫ ঠিকে আছে। ꯑꯩꯈꯣꯏ ꯄꯨꯖꯥ ꯃꯐꯝꯗꯒꯤ ꯊꯣꯛꯂꯛꯑꯦ, ꯆꯠꯂꯅꯤ꯫ ꯂꯛꯁꯁꯤꯅ ꯏꯟꯚꯥꯏꯠ ꯇꯧꯔꯛꯄꯒꯤ꯫ ꯑꯩꯈꯣꯏ ꯃꯕꯨꯡꯗ, ꯃꯕꯨꯡꯗ, ꯏꯟꯚꯥꯏꯠ ꯀꯣꯔꯥꯔ ꯀꯥꯔꯅꯦ ꯕꯍꯨꯠ ꯚꯥꯜ ꯄꯥꯏꯁꯨ ꯕꯨꯂꯤ ꯀꯣꯏꯁꯦ ꯔꯦꯅꯨ꯫ Thank you, thank you. ꯂꯣꯏꯅ ꯄꯨꯖꯥꯁꯨ ꯃꯐꯝꯁꯨ ꯁꯔꯨꯛ ꯌꯥꯕ ꯉꯝꯃꯦ꯫ ꯑꯗꯣ ꯅꯣꯏ ꯑꯍꯨꯝ ꯄꯨꯟꯅ, ꯇꯤꯟꯖꯟ ꯑꯦꯀꯦꯂꯒꯦ ꯕꯥꯏ ꯕꯥꯏ, ꯅꯣꯏ ꯑꯍꯨꯝ ꯄꯨꯟꯅ ꯕꯥꯏ ꯕꯥꯏ ꯇꯧꯔꯣ꯫ ꯕꯥꯏ ꯕꯥꯏ꯫ ꯂꯣꯏꯁꯜꯂꯒꯦ꯫